ꯀꯨꯀꯤ ꯅꯨꯄꯤ ꯅꯪꯅ ꯃꯤꯇꯩ ꯅꯨꯄꯤꯒꯤ ꯁꯝ ꯐꯣꯏꯒꯦ ꯍꯥꯏꯕꯗꯣ ꯂꯥꯛꯑꯣ꯫ ꯑꯩ ꯁꯝ ꯐꯣꯏꯔꯔꯣ ꯊꯥꯗꯣꯛꯏꯁꯦ꯫ ꯑꯩꯅ ꯊꯥꯗꯣꯛꯏꯕ ꯁꯝꯁꯦ ꯀꯨꯀꯤ ꯅꯨꯄꯤ ꯅꯪꯅ ꯐꯣꯏꯅꯕꯅꯤ꯫ ꯑꯗꯨꯒ ꯀꯨꯀꯤ ꯅꯤꯄꯥ ꯅꯣꯏ ꯃꯌꯥꯝ, ꯀꯨꯀꯤ ꯅꯣꯏ ꯃꯌꯥꯝꯅ ꯍꯩꯔꯣꯛꯇ ꯂꯥꯛꯀꯅꯤ ꯍꯥꯏꯕꯗꯣ ꯂꯥꯛꯑꯣ꯫ ꯑꯩꯈꯣꯏ ꯍꯩꯔꯣꯛꯀꯤ ꯑꯉꯥꯡ ꯃꯌꯥꯝꯁꯤꯅ ꯁꯤꯡꯖꯨ ꯁꯣꯏꯕ ꯑꯗꯨꯃꯥꯏꯅ ꯁꯣꯏꯔ ꯁꯥꯟꯅꯒꯦ ꯍꯥꯏꯅ ꯉꯥꯏꯕꯗ ꯌꯥꯝꯅ ꯋꯥꯔꯦ꯫ ꯑꯗꯨꯒ ꯀꯨꯀꯤ ꯅꯨꯄꯤ ꯅꯉꯣꯟꯗꯅ ꯑꯩꯅ ꯍꯥꯏꯗꯣꯔꯤꯁꯦ, ꯅꯪꯅ ꯃꯤꯇꯩ ꯅꯨꯄꯤꯒꯤ ꯁꯝ ꯐꯣꯏꯒꯦꯅ ꯍꯥꯏꯔꯤꯗꯣ, ꯑꯩꯒꯤ ꯁꯝꯁꯦ ꯐꯣꯏꯕꯗꯤ ꯂꯥꯏꯅ ꯑꯝꯇꯪ ꯁꯨꯃꯥꯏꯅ ꯄꯥꯏꯔ ꯑꯝꯇꯪ ꯅꯥꯜꯂꯔꯥꯎ ꯂꯥꯛꯑꯣ, ꯑꯝꯇꯪ ꯅꯥꯜꯂꯔꯥꯎ꯫ ꯐꯣꯏꯕꯗꯤ ꯌꯥꯝ ꯊꯥꯞꯅ ꯊꯝꯈ꯭ꯔꯣ꯫ ꯅꯣꯏꯅ ꯅꯤꯡꯉꯤꯕ ꯂꯥꯏꯗꯣ, ꯑꯗꯨ ꯂꯥꯏꯗꯣ, ꯑꯗꯨꯏꯗꯣ ꯈꯨꯔꯝꯃꯨ꯫ ꯅꯣꯏ ꯅꯊꯋꯥꯏꯗꯣ ꯄꯥꯝꯃꯨꯔꯗꯤ ꯃꯤꯇꯩ ꯅꯨꯄꯤ ꯍꯩꯔꯣꯛ ꯃꯆꯥ ꯀꯩꯗꯧꯉꯩꯗ ꯃꯥꯌꯣꯛꯅꯗꯕ ꯍꯥꯏꯅ ꯂꯥꯏ ꯈꯨꯔꯝꯃꯨ, ꯈꯪꯉꯕ? ꯄꯥꯔꯤ ꯏꯃꯣꯝ ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯉꯁꯤ ꯑꯃꯨꯛꯀ ꯃꯌꯥꯝꯒꯤ ꯃꯐꯝꯗ ꯋꯥꯐꯝ ꯈꯛꯇꯪ ꯊꯝꯖꯒꯦ ꯍꯥꯏꯅ ꯚꯤꯗꯤꯑꯣ ꯑꯃ ꯄꯨꯔ ꯂꯥꯛꯆꯔꯦ꯫ ꯀꯔꯤꯒꯨꯝꯕ ꯏꯆꯤꯟ ꯏꯅꯥꯎꯁꯤꯡꯅ ꯉꯁꯤ ꯑꯩꯒꯤ ꯚꯤꯗꯤꯑꯣꯁꯤ ꯑꯍꯥꯟꯕ ꯐꯪꯅꯕ ꯇꯥꯔꯒꯗꯤ ꯆꯦꯅꯦꯜꯁꯤꯕꯨ ꯁꯕꯁꯀ꯭ꯔꯥꯏꯕ ꯇꯧꯕꯤꯔꯝꯃꯨ, ꯅꯣꯇꯤꯐꯤꯀꯦꯁꯟꯁꯨ ꯄ꯭ꯔꯦꯁ ꯇꯧꯕꯤꯔꯝꯃꯨ, ꯃꯊꯪ ꯚꯤꯗꯤꯑꯣ ꯑꯃꯨꯛꯀ ꯐꯪꯅꯕ꯫ ꯑꯗꯨꯗꯤ ꯏꯆꯤꯟ ꯏꯅꯥꯎ ꯃꯌꯥꯝ, ꯚꯤꯗꯤꯑꯣꯁꯦ ꯍꯧꯔꯁꯤ꯫ ꯀꯨꯀꯤ ꯅꯣꯏꯅ ꯈꯪꯒꯗꯕ ꯋꯥꯔꯤ ꯑꯃ, ꯅꯣꯏꯅ ꯍꯧꯖꯤꯛ ꯍꯧꯖꯤꯛ ꯂꯩꯔꯤꯕ ꯆꯨꯔꯆꯥꯟꯄꯨꯔꯗꯣ ꯑꯩꯈꯣꯏ ꯃꯤꯇꯩꯒꯤ ꯂꯝ ꯃꯅꯤꯄꯨꯔꯅꯦ ꯍꯥꯏꯕꯁꯦ ꯀꯥꯎꯒꯅꯨ꯫ ꯋꯥꯔꯜꯅ ꯈꯪꯉꯤꯕ ꯃꯐꯝ ꯃꯅꯤꯄꯨꯔ, ꯃꯅꯤꯄꯨꯔ ꯃꯅꯨꯡꯗꯅꯤ ꯅꯣꯏꯅ ꯂꯩꯔꯤꯗꯣ꯫ ꯆꯨꯔꯆꯥꯟꯄꯨꯔꯗꯣ ꯃꯤꯇꯩ ꯑꯩꯈꯣꯏꯒꯤ ꯃꯅꯤꯄꯨꯔꯗ ꯂꯩꯔꯤꯕ ꯂꯝꯅꯤ ꯆꯨꯔꯆꯥꯟꯄꯨꯔ ꯍꯥꯏꯕꯁꯦ꯫ ꯀꯨꯀꯤꯂꯦꯟ ꯍꯥꯏꯅ ꯃꯐꯝ ꯑꯝꯇ ꯂꯩꯇꯦ, ꯂꯝꯀꯥ ꯍꯥꯏꯅ ꯃꯐꯝ ꯑꯝꯇ ꯂꯩꯇꯦ꯫ ꯅꯣꯏ ꯈꯪꯅ ꯑꯉꯥꯎ ꯑꯐꯩ ꯑꯗꯨꯃꯥꯏꯅ ꯆꯣꯡꯉꯒ ꯅꯣꯏꯒꯤ ꯃꯐꯝ ꯃꯔꯥꯡ ꯈꯪꯗꯕ ꯅꯤꯡꯉꯛ ꯅꯤꯡꯉꯛꯄꯗ ꯇꯧꯕ ꯗꯤꯃꯥꯟꯗꯣ, ꯅꯋꯥ ꯂꯧꯗꯕ ꯗꯤꯃꯥꯟꯗꯣ, ꯅꯣꯏꯒꯤ ꯀꯣꯇꯣ ꯍꯥꯏꯕ꯭ꯔꯥ ꯀꯔꯤ ꯑꯗꯨꯗꯨꯅ ꯍꯥꯏꯔꯤꯗꯣ, ꯍꯥ? ꯁꯦꯄꯔꯦꯠ ꯑꯦꯗꯃꯤꯅꯤꯁꯇ꯭ꯔꯦꯁꯟ ꯄꯥꯝꯕ ꯅꯣꯏ ꯉꯥꯏꯍꯥꯛ ꯂꯩꯔꯒ ꯑꯃ, ꯉꯥꯏꯍꯥꯛ ꯂꯩꯔꯒ ꯑꯃ, ꯃꯅꯤꯄꯨꯔ ꯀꯃꯥꯟꯗꯣꯗꯕꯨ ꯈꯨꯠꯂꯥꯏ ꯄꯥꯏꯍꯟꯒꯅꯨ ꯍꯥꯏꯅꯦ꯫ ꯑꯗꯨꯒꯤ ꯗꯤꯃꯥꯟ ꯇꯧꯔꯤꯕ ꯅꯣꯏ, ꯅꯀꯣꯛ ꯐꯠꯇꯕ ꯅꯣꯏ, ꯆꯨꯔꯆꯥꯟꯄꯨꯔꯗꯣ ꯑꯩꯈꯣꯏ ꯃꯤꯇꯩꯒꯤꯅꯤ, ꯑꯩꯈꯣꯏ ꯃꯅꯤꯄꯨꯔꯗ ꯂꯩꯕ, ꯋꯥꯔꯜꯅ ꯈꯪꯉꯤꯕ ꯃꯅꯤꯄꯨꯔ ꯍꯥꯏꯕ ꯃꯅꯤꯄꯨꯔꯗꯣ ꯑꯗꯨꯒꯤ ꯃꯅꯨꯡꯗꯅꯤ ꯂꯩꯔꯤꯕꯅꯤ ꯆꯨꯔꯆꯥꯟꯄꯨꯔ ꯍꯥꯏꯕꯁꯦ꯫ ꯑꯗꯨꯒ ꯅꯣꯏꯅ ꯍꯩꯔꯣꯛꯇ ꯂꯥꯛꯀꯦ ꯀꯥꯏꯅ ꯍꯥꯏꯔꯤꯗꯣ, ꯅꯣꯏꯒꯤ ꯍꯩꯔꯣꯛꯇ ꯂꯥꯛꯑꯦ, ꯅꯣꯏꯒꯤ ꯍꯩꯔꯣꯛ ꯍꯥꯏꯗꯤꯅꯦ, ꯃꯅꯤꯄꯨꯔꯗ ꯂꯩꯕ ꯃꯐꯝ ꯄꯨꯝꯅꯃꯛꯁꯦ ꯃꯤꯇꯩꯒꯤꯅꯤ꯫ ꯆꯨꯔꯆꯥꯟꯄꯨꯔꯗꯨꯁꯨ ꯃꯤꯇꯩꯒꯤ꯫ ꯋꯥꯔꯜꯅ ꯈꯪꯉꯤꯕ ꯃꯅꯤꯄꯨꯔ ꯍꯥꯏꯕ ꯃꯅꯤꯄꯨꯔꯁꯦ ꯋꯥꯔꯜꯅ ꯈꯪꯉꯤꯅꯦꯕ꯫ ꯑꯗꯨꯅ ꯍꯩꯔꯣꯛꯇ ꯂꯥꯛꯀꯦꯔꯥ, ꯏꯝꯐꯥꯜꯗ ꯂꯥꯛꯀꯦꯔꯥ, ꯂꯥꯛꯅꯤꯡꯕ ꯃꯐꯝꯗ ꯂꯥꯛꯑꯣ꯫ ꯅꯊꯋꯥꯏꯗꯨꯒꯤ ꯃꯃꯜ ꯈꯪꯕ ꯇꯥꯔꯗꯤ, ꯅꯊꯋꯥꯏꯗꯣ ꯄꯥꯝꯃꯨꯕ ꯇꯥꯔꯗꯤ, ꯀꯨꯀꯤ ꯅꯣꯏꯒꯤ ꯅꯊꯋꯥꯏꯗꯣ ꯄꯥꯝꯃꯨꯕ ꯇꯥꯔꯗꯤ ꯍꯩꯔꯣꯛ ꯃꯆꯥꯒꯅꯦ ꯃꯥꯌꯣꯛꯅꯗꯕ ꯍꯥꯏꯅ ꯅꯣꯏꯅ ꯅꯤꯡꯖꯔꯤꯕ ꯂꯥꯏꯗꯣ, ꯑꯗꯨ ꯂꯥꯏꯗꯣ ꯍꯥꯟꯅ ꯈꯨꯔꯝꯃꯨ꯫ ꯍꯩꯔꯣꯛ ꯃꯆꯥꯒ ꯃꯥꯌꯣꯛꯅꯗꯕ ꯍꯥꯏꯅ ꯅꯣꯏꯅ ꯅꯤꯡꯉꯤꯕ ꯂꯥꯏꯗꯣ, ꯑꯗꯨꯗꯨꯒ ꯂꯥꯏꯗꯨꯒ ꯍꯥꯟꯅ ꯈꯨꯔꯝꯃꯨ꯫ ꯋꯥꯔꯜꯅ ꯈꯪꯅꯔꯤꯕ ꯃꯅꯤꯄꯨꯔ ꯍꯥꯏꯕ ꯃꯅꯤꯄꯨꯔꯁꯦ, ꯁꯤꯒꯤ ꯃꯅꯨꯡꯗ ꯂꯩꯔꯤꯕ, ꯆꯨꯔꯆꯥꯟꯄꯨꯔꯗ ꯂꯩꯔꯤꯕ ꯀꯨꯀꯤ, ꯀꯥꯡꯄꯣꯛꯄꯤꯗ ꯂꯩꯔꯤꯕ ꯀꯨꯀꯤ, ꯅꯣꯏꯅ ꯂꯥꯏ ꯈꯨꯔꯝꯒꯗꯕꯅꯤꯅꯦ꯫ ꯍꯩꯔꯣꯛ ꯃꯆꯥꯒ ꯀꯩꯗꯧꯉꯩꯗ ꯃꯥꯌꯣꯛꯅꯗꯕ ꯍꯥꯏꯅ꯫ ꯍꯩꯔꯣꯛ ꯃꯆꯥ ꯍꯥꯏꯕꯗꯤ ꯑꯉꯥꯡ ꯃꯆꯥ ꯄꯤꯁꯛ ꯄꯤꯁꯛ, ꯆꯍꯤ 7, 8, 9, 10ꯇ ꯐꯥꯔꯤꯕ ꯑꯉꯥꯡ ꯃꯌꯥꯝꯗꯣ, ꯑꯗꯨ ꯑꯉꯥꯡ ꯃꯌꯥꯝꯗꯣ ꯅꯣꯡꯃꯩ ꯃꯈꯣꯟ ꯇꯥꯔꯒ ꯀꯤꯔꯒ ꯆꯦꯟꯕꯗꯤ ꯂꯥꯏꯔꯗꯅ, ꯅꯣꯡꯃꯩ ꯃꯈꯣꯟ ꯇꯥꯔꯒ ꯅꯣꯡꯃꯩ ꯃꯈꯣꯟꯁꯦ ꯀꯗꯥꯏꯗꯒꯤ ꯀꯥꯞꯄꯛꯏꯅꯣ ꯍꯥꯏꯅꯅꯦ, ꯅꯣꯡꯃꯩꯒꯤ ꯀꯥꯞꯄꯛꯏꯕ ꯃꯐꯝꯗꯣ ꯑꯗꯨ ꯌꯧꯅ ꯆꯦꯟꯁꯤꯟꯕ ꯍꯩꯔꯣꯛ ꯃꯆꯥ꯫ ꯊꯋꯥꯏꯁꯦ ꯄꯥꯝꯃꯨꯗꯕ ꯍꯩꯔꯣꯛ ꯃꯆꯥ꯫ ꯑꯗꯣ ꯍꯩꯔꯣꯛ ꯃꯆꯥꯗ ꯎꯁꯤꯠ ꯊꯑꯣꯏꯗꯅ ꯍꯩꯔꯣꯛ ꯃꯆꯥꯗ ꯁꯤꯡꯅꯔꯛꯑꯗꯤ ꯅꯄꯨꯟꯁꯤꯁꯤꯡꯗꯣ ꯀꯔꯤ ꯑꯣꯏꯅꯤ ꯈꯪꯉꯨ꯫ ꯄꯤꯕ ꯄꯤꯕ ꯑꯉꯥꯡ ꯆꯍꯤ 7, 8, 9, 10ꯇ ꯐꯥꯔꯤꯕ ꯑꯉꯥꯡ ꯃꯌꯥꯝꯗꯣ ꯑꯗꯨꯃꯥꯏꯅ ꯇꯧꯔꯗꯤ ꯍꯩꯔꯣꯛꯇ ꯂꯩꯔꯤꯕ ꯃꯌꯥꯝ, ꯏꯕꯨꯡ ꯏꯄ꯭ꯋꯥ, ꯏꯃꯥ, ꯏꯆꯦ, ꯏꯆꯤꯜ ꯏꯅꯥꯎ ꯃꯌꯥꯝꯁꯤꯗꯤ ꯀꯔꯝꯕ ꯃꯑꯣꯡꯗ ꯑꯣꯏꯔꯝꯒꯅꯤ ꯍꯥꯏꯕꯗꯣ ꯅꯣꯏ ꯈꯪꯖꯜꯂꯨ꯫ ꯑꯔꯥꯝꯕꯥꯏ ꯇꯦꯡꯒꯣꯜ, ꯃꯤꯇꯩ ꯂꯤꯄꯨꯟ, ꯃꯤꯇꯩ ꯅꯣꯡꯁꯥ ꯑꯗꯨꯁꯤꯡꯗꯨꯗꯤ ꯀꯣꯟꯅ ꯊꯝꯈ꯭ꯔꯁꯦꯕ꯫ ꯍꯥꯟꯅ ꯍꯩꯔꯣꯛꯇ ꯂꯩꯔꯤꯕ ꯃꯌꯥꯝꯗꯣ ꯀꯃꯥꯏꯅ ꯇꯧꯔꯝꯒꯅꯤ ꯍꯥꯏꯕꯗꯣ ꯍꯥꯟꯅ ꯈꯜꯂꯨ꯫ ꯑꯗꯨꯅ ꯅꯣꯏꯅ ꯅꯤꯡꯖꯔꯤꯕ ꯂꯥꯏꯗꯣ, ꯑꯗꯨ ꯂꯥꯏꯗꯣ ꯈꯨꯔꯝꯃꯨ꯫ ꯍꯩꯔꯣꯛ ꯃꯆꯥꯒ ꯀꯩꯗꯧꯉꯩꯗ ꯃꯥꯌꯣꯛꯅꯗꯕ, ꯍꯩꯔꯣꯛ ꯃꯆꯥꯒ ꯀꯩꯗꯧꯉꯩꯗ ꯊꯦꯡꯅꯕꯤꯗꯕ ꯍꯥꯏꯅ ꯂꯥꯏ ꯈꯨꯔꯝꯃꯨ꯫ ꯑꯗꯨꯒ ꯋꯥꯔꯜꯅ ꯈꯪꯉꯤꯕ ꯃꯅꯤꯄꯨꯔꯁꯦ, ꯃꯅꯤꯄꯨꯔꯁꯤ ꯃꯅꯨꯡꯗꯅꯤ ꯅꯣꯏꯅ ꯂꯩꯔꯤꯕ ꯆꯨꯔꯆꯥꯟꯄꯨꯔꯗꯨꯁꯨ꯫ ꯅꯀꯣꯛ ꯌꯥꯗꯕ ꯀꯨꯀꯤ ꯅꯣꯏꯒꯤ ꯋꯥꯔꯤ ꯑꯩꯈꯣꯏꯅ ꯅꯋꯥ ꯂꯧꯗꯦ꯫ ꯉꯥꯏꯍꯥꯛ ꯂꯩꯒ ꯅꯤꯡꯉꯛ ꯅꯤꯡꯉꯛꯄ ꯇꯧꯕ ꯗꯤꯃꯥꯟꯗꯣ, ꯑꯗꯨ ꯑꯩꯈꯣꯏꯅ ꯅꯋꯥ ꯂꯧꯗꯦ꯫ ꯀꯨꯀꯤ ꯅꯨꯄꯤ ꯑꯃꯅꯁꯨ ꯃꯤꯇꯩ ꯅꯨꯄꯤꯒꯤ ꯁꯝ ꯐꯣꯏꯒꯦ ꯍꯥꯏꯅꯤ꯫ ꯃꯤꯇꯩ ꯅꯨꯄꯤꯗ ꯍꯧꯔꯛꯄ ꯀꯨꯀꯤ ꯅꯨꯄꯤ, ꯌꯥꯝꯅ ꯊꯧꯅꯥ ꯐꯕꯤ ꯁꯥꯕꯤ, ARꯒꯤ ꯂꯨꯈꯥꯛ ꯀꯨꯀꯤ ꯅꯨꯄꯤ ꯅꯣꯏ, ꯂꯥꯛꯑꯣ, ꯑꯩꯒꯤ ꯁꯝꯁꯦ ꯐꯣꯏꯕꯤꯔꯣ꯫ ꯂꯥꯛꯑꯣ, ꯂꯥꯛꯑꯣ꯫ ꯁꯦ, ꯂꯥꯛꯑꯣ, ꯑꯩ ꯁꯝꯁꯦ ꯅꯪ ꯐꯣꯏꯕꯤꯔꯣ, ꯂꯥꯛꯑꯣ꯫ ꯁꯦ, ꯎꯕ꯭ꯔꯥ ꯑꯩꯒꯤ ꯁꯝꯁꯦ? ꯂꯥꯛꯑꯣ, ꯐꯣꯏꯕꯤꯔꯔꯣ꯫ ꯂꯩꯔꯤꯕ ꯌꯣꯡꯅ ꯎ ꯅꯞꯄꯒ ꯂꯩꯕ ꯆꯤꯡꯂꯛꯇ, ꯆꯤꯡ ꯃꯔꯛꯇ, ꯎ ꯃꯔꯛꯇ ꯑꯁꯨꯝ ꯅꯞꯅ ꯂꯩꯔꯤꯗꯣ, ꯑꯗꯨꯒꯤ ꯀꯩ ꯅꯨꯃꯤꯠꯇ ꯀꯨꯝꯊ ꯐꯪꯗꯣꯏꯅꯣ ꯑꯗꯨ ꯍꯥꯟꯅ ꯈꯜꯂꯨ, ꯈꯪꯉꯕ? ꯎꯈꯣꯡꯗꯨꯒꯒꯤ, ꯆꯤꯡꯂꯛꯇꯨꯒꯒꯤ ꯀꯩ ꯅꯨꯃꯤꯠꯇ ꯀꯨꯝꯕ ꯐꯪꯗꯣꯏꯅꯣ ꯑꯗꯨ ꯍꯥꯟꯅ ꯈꯜꯂꯨ꯫ ꯑꯗꯨꯅ ꯑꯀꯟꯕ ꯁꯥꯔꯒ ꯃꯣꯕꯥꯏꯜꯗ ꯄꯦ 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 ꯉꯥꯡꯉꯤꯗꯣ ꯇꯧꯕꯤꯔꯛꯀꯅꯨ꯫ ꯑꯩꯈꯣꯏ ꯑꯝꯇ ꯉꯥꯡꯗꯕꯅꯤ꯫ ꯑꯩꯈꯣꯏ ꯀꯥꯡꯄꯣꯛꯄꯤ ꯂꯥꯛꯇꯣꯔꯦ, ꯑꯩꯈꯣꯏ ꯀꯨꯀꯤ ꯅꯨꯄꯤꯗ ꯑꯩꯈꯣꯏ ꯐꯨꯒꯦ, ꯑꯩꯈꯣꯏ ꯑꯝꯇ ꯍꯥꯏꯗꯕꯅꯤ꯫ ꯅꯣꯏꯅ ꯍꯥꯏꯔꯛꯄ ꯃꯇꯨꯡꯗꯇꯅꯤ ꯑꯩꯈꯣꯏꯅ ꯍꯥꯏꯔꯤꯁꯦ꯫ ꯅꯣꯏꯅ ꯍꯥꯏꯔꯛꯄꯗꯣ ꯑꯗꯨꯒꯤ ꯃꯇꯨꯡꯗꯇꯅꯤ꯫ ꯃꯤꯅꯥꯏ, ꯅꯣꯏꯅ ꯄꯨꯟꯁꯤꯗꯣ ꯃꯤꯅꯥꯏ ꯑꯣꯏꯅ ꯂꯥꯛꯄꯅꯦ ꯍꯥꯏꯕꯁꯦ ꯀꯥꯎꯒꯅꯨ꯫ ꯅꯊꯋꯥꯏꯗꯣ ꯍꯤꯡꯅꯤꯡꯉꯗꯤ, ꯅꯊꯋꯥꯏꯗꯣ ꯄꯥꯝꯃꯨꯔꯗꯤ, ꯅꯊꯋꯥꯏꯗꯨꯒꯤ ꯃꯃꯜ ꯈꯪꯉꯗꯤ, ꯍꯩꯔꯣꯛ ꯃꯆꯥꯗ ꯀꯩꯗꯧꯉꯩꯗ ꯁꯤꯡꯅꯒꯅꯨ꯫ ꯀꯨꯀꯤꯁꯤꯡꯗꯣ ꯃꯊꯋꯥꯏ ꯄꯥꯝꯃꯨꯔꯛꯑꯦ ꯍꯥꯏꯌꯦ, ꯑꯗꯨꯅ ꯍꯩꯔꯣꯛꯇ ꯂꯥꯛꯇꯔꯦ꯫ ꯍꯩꯔꯣꯛꯀꯤ ꯃꯆꯥ ꯃꯌꯥꯝꯅ ꯀꯨꯀꯤꯁꯤꯡꯁꯦ ꯂꯥꯛꯑꯗꯤ ꯁꯤꯡꯖꯨ ꯁꯣꯏꯕꯨꯝ ꯁꯣꯏꯒꯦ ꯍꯥꯏꯅ ꯉꯥꯏꯕꯗ ꯌꯥꯝꯅ ꯋꯥꯔꯦ꯫ ꯀꯨꯀꯤ ꯅꯣꯏ ꯍꯩꯔꯣꯛꯇ ꯂꯥꯛꯀꯦ ꯍꯥꯏꯕꯗꯣ ꯀꯅꯥꯅ ꯊꯤꯡꯉꯒꯦ ꯅꯣꯏꯗ ꯍꯩꯔꯣꯛꯇ ꯂꯥꯛꯄꯗ? ꯀꯨꯀꯤ ꯅꯨꯄꯤ ꯑꯃꯅꯁꯨ ꯃꯤꯇꯩ ꯅꯨꯄꯤꯒꯤ ꯁꯝ ꯐꯣꯏꯅꯤꯡꯉꯦ ꯍꯥꯏ꯫ ꯂꯥꯛꯑꯣ, ꯀꯨꯀꯤ ꯅꯨꯄꯤ ꯁꯝ ꯐꯣꯏꯔꯒ ꯃꯤꯇꯩ ꯅꯨꯄꯤꯒꯤ꯫ ꯁꯦ, ꯑꯩꯒꯤ ꯁꯝꯁꯦ ꯅꯪꯅ ꯐꯣꯏꯕꯤꯔꯔꯣ, ꯂꯥꯛꯑꯣ ꯁꯦ꯫ ꯁꯝꯁꯦ ꯐꯣꯏꯕꯤꯔꯔꯣ ꯅꯪꯅ, ꯀꯨꯀꯤ ꯅꯨꯄꯤ ꯂꯥꯛꯑꯣ, ꯑꯩ ꯁꯝꯁꯦ ꯅꯣꯏ ꯐꯣꯏꯕꯤꯔꯔꯣ ꯂꯥꯛꯑꯣ꯫ ꯂꯩꯔꯤ ꯃꯐꯝꯗꯣ, ꯅꯣꯏꯅ ꯂꯩꯔꯤ ꯃꯐꯝꯗꯣ, ꯑꯗꯨꯒꯩ ꯀꯩ ꯅꯨꯃꯤꯠꯇ ꯀꯨꯝꯊ ꯐꯪꯗꯣꯏꯅꯣ ꯑꯗꯨ ꯍꯥꯟꯅ ꯈꯜꯂꯨ꯫ ꯅꯣꯏꯅ ꯂꯩꯔꯤ ꯃꯐꯝꯗꯣ ꯑꯗꯨꯒꯩ ꯀꯩ ꯅꯨꯃꯤꯠꯇ ꯀꯨꯝꯊꯔꯒ ꯆꯤꯡꯗꯨꯒꯒꯤ ꯎꯗ ꯌꯣꯡꯅ ꯅꯞꯄ ꯑꯗꯨꯃꯥꯏꯅ ꯅꯞꯄꯤꯗꯣ, ꯑꯗꯨꯒꯩ ꯀꯩ ꯅꯨꯃꯤꯠꯇ ꯀꯨꯝꯊꯕ ꯐꯪꯗꯣꯏꯅꯣ ꯑꯗꯨ ꯍꯥꯟꯅ ꯈꯜꯂꯨ꯫ ꯍꯩꯔꯣꯛ ꯃꯆꯥꯒꯤ ꯃꯊꯧꯅꯥꯁꯤꯡꯗꯣ, ꯅꯣꯏꯒꯨꯝꯕ ꯀꯨꯀꯤ ꯃꯤꯅꯥꯏ ꯔꯤꯐ꯭ꯌꯨꯖꯤ ꯅꯣꯏꯅ ꯍꯩꯔꯣꯛ ꯃꯆꯥꯒꯅꯦ ꯆꯥꯡꯗꯝꯅꯕ ꯉꯝꯗꯣꯏ ꯅꯠꯇꯦ꯫ ꯍꯩꯔꯣꯛ ꯃꯆꯥ ꯑꯉꯥꯡ ꯄꯤꯁꯛ ꯄꯤꯁꯛ, ꯆꯍꯤ 8-9ꯗ ꯐꯥꯔꯤꯕ ꯍꯩꯔꯣꯛ ꯃꯆꯥ ꯑꯉꯥꯡ ꯄꯤꯁꯛ ꯄꯤꯁꯛꯁꯤꯡꯗꯣ ꯅꯣꯡꯃꯩ ꯃꯈꯣꯟ ꯇꯥꯕꯗꯅꯦ, ꯀꯥꯞꯄꯛꯏ ꯅꯣꯡꯃꯩꯁꯦ ꯀꯗꯥꯏꯗꯒꯤꯅꯣ ꯍꯥꯏꯅ ꯃꯈꯣꯟꯗꯣ, ꯅꯣꯡꯃꯩ ꯃꯈꯣꯟ ꯐꯪꯉꯛꯏꯕ, ꯀꯥꯞꯄꯛꯏꯕ ꯃꯈꯣꯟꯗꯣ ꯑꯗꯨ ꯃꯐꯝ ꯌꯧꯅ ꯆꯦꯟꯁꯤꯟꯕ, ꯀꯥꯞꯄꯛꯏꯁꯦ ꯀꯗꯥꯏꯗꯒꯤꯅꯣ ꯍꯥꯏꯅ ꯃꯐꯝꯗꯣ ꯑꯗꯨ ꯌꯧꯅ ꯆꯦꯟꯁꯤꯟꯕ ꯃꯆꯥ, ꯆꯍꯤ ꯄꯤꯕ ꯄꯤꯕ, ꯆꯍꯤ 8, 9, 10ꯇ ꯐꯥꯔꯤꯕ ꯑꯉꯥꯡꯁꯤꯡꯗꯣ ꯅꯣꯡꯃꯩ ꯃꯈꯣꯟꯗꯣ ꯑꯗꯨ ꯇꯥꯕꯗ ꯃꯐꯝ ꯌꯧꯅ ꯆꯦꯟꯁꯤꯟꯕꯅꯤ ꯍꯩꯔꯣꯛ ꯃꯆꯥ ꯍꯥꯏꯕꯁꯦ꯫ ꯅꯣꯏ ꯀꯨꯀꯤ ꯃꯆꯥ ꯑꯗꯨꯃꯥꯏꯅ ꯀꯤꯔꯒ ꯆꯪꯉꯒ ꯂꯣꯠꯅ ꯂꯩꯕꯗꯣ ꯑꯗꯨ ꯅꯠꯇꯦ ꯍꯩꯔꯣꯛ ꯃꯆꯥꯁꯤꯗꯤ, ꯈꯪꯉꯕ? ꯁꯝ ꯐꯣꯏꯒꯦ ꯂꯥꯛꯑꯣꯅꯦ, ꯑꯩꯒꯤ ꯁꯝꯁꯦ ꯅꯣꯏ ꯀꯨꯀꯤ ꯅꯨꯄꯤ ꯅꯣꯏꯅ ꯐꯣꯏꯅꯕꯅꯤ, ꯂꯥꯛꯑꯣ꯫ ꯑꯩꯈꯣꯏ ꯃꯤꯇꯩꯒꯤ ꯂꯩꯐꯝ ꯈꯪꯗ꯭ꯔꯣ ꯅꯣꯏ? ꯑꯩꯈꯣꯏ ꯃꯤꯇꯩ ꯑꯝꯇꯪ ꯑꯗꯨꯃꯥꯏꯅ ꯅꯣꯏ ꯑꯗꯨꯃꯥꯏꯅ ꯉꯥꯡꯕ꯭ꯔꯥꯕ? ꯑꯩꯈꯣꯏ ꯍꯩꯔꯣꯛꯇ ꯂꯥꯛꯇꯣꯔꯦ, ꯃꯤꯇꯩ ꯅꯨꯄꯤꯒꯤ ꯁꯝ ꯐꯣꯏꯅꯤꯡꯉꯦ, ꯑꯩꯈꯣꯏ ꯅꯣꯡꯇꯪ ꯍꯥꯏꯈꯤꯕ꯭ꯔꯣ? ꯅꯣꯏꯅ ꯍꯥꯏꯔꯛꯄ ꯂꯣꯏꯔꯒꯅꯤ ꯑꯩꯈꯣꯏꯅ ꯍꯥꯏꯔꯤꯁꯦ, ꯈꯪꯉꯕ? ꯆꯤꯡꯗꯨꯒ ꯂꯩꯔꯤꯕ ꯆꯤꯡꯗꯣ ꯎꯗ ꯅꯞꯄꯤꯗꯣ, ꯅꯣꯏ ꯀꯩ ꯅꯨꯃꯤꯠꯇ ꯀꯨꯝꯊꯕ ꯐꯪꯗꯣꯏꯅꯣ? ꯑꯗꯨ ꯂꯥꯏ ꯈꯨꯔꯝꯃꯨ꯫ ꯅꯣꯏꯅ ꯅꯤꯡꯉꯤꯕ ꯂꯥꯏꯗꯣ, ꯑꯗꯨ ꯂꯥꯏꯗꯣ ꯈꯨꯔꯝꯃꯨ꯫ ꯍꯩꯔꯣꯛ ꯃꯆꯥꯒ ꯀꯩꯗꯧꯉꯩꯗ ꯃꯥꯏꯒ ꯃꯥꯏꯒ ꯃꯥꯌꯣꯛꯅꯗꯕ ꯍꯥꯏꯅ꯫ ꯈꯪꯉꯕ? ꯅꯣꯏꯅ ꯅꯤꯡꯖꯔꯤꯕ ꯂꯥꯏꯗꯣ, ꯑꯗꯨ ꯂꯥꯏꯗꯣ ꯈꯨꯔꯝꯃꯨ꯫ ꯍꯩꯔꯣꯛ ꯃꯆꯥꯅꯅꯦ, ꯐꯪꯅꯈ꯭ꯔꯗꯤ ꯑꯩꯈꯣꯏꯁꯦ ꯀꯩ ꯑꯣꯏꯒꯅꯤ? ꯍꯩꯔꯣꯛ ꯃꯆꯥꯒ ꯑꯩꯈꯣꯏꯁꯦ ꯀꯩꯗꯧꯉꯩꯗ ꯐꯪꯅꯗꯕ ꯍꯥꯏꯅ ꯂꯥꯏ ꯈꯨꯔꯝꯃꯨ꯫ ꯅꯣꯏꯅ ꯅꯤꯡꯖꯔꯤꯕ ꯂꯥꯏꯗꯣ, ꯑꯗꯨ ꯂꯥꯏꯗꯣ ꯈꯨꯔꯝꯃꯨ꯫ ꯍꯩꯔꯣꯛꯇ ꯂꯥꯛꯀꯅꯤ ꯀꯁꯨ ꯍꯥꯏ꯫ ꯅꯊ꯭ꯋꯥꯏꯗꯣ ꯄꯥꯝꯃꯨꯔꯕꯅꯤꯅ ꯍꯧꯖꯤꯛ ꯍꯩꯔꯣꯛꯇ ꯂꯥꯛꯇ꯭ꯔꯕꯣ? ꯄꯥꯝꯃꯨꯔꯕ ꯅꯊ꯭ꯋꯥꯏꯗꯨꯒꯤ ꯃꯃꯟꯗꯣ ꯍꯧꯖꯤꯛꯇ ꯈꯪꯉꯛꯑꯕꯣ? ꯌꯥꯝ ꯀꯨꯏꯔꯦ ꯑꯩ ꯍꯩꯔꯣꯛꯇ ꯂꯩꯕ ꯑꯉꯥꯡ ꯄꯤꯁꯛ ꯄꯤꯁꯛꯁꯤꯡꯗꯣ꯫ ꯑꯗꯨꯅ ꯁꯤꯡꯖꯨ ꯁꯣꯏꯕ ꯁꯥꯟꯅꯗꯕꯁꯦ ꯌꯥꯝ ꯀꯨꯏꯔꯦ ꯑꯩ꯫ ꯁꯤꯡꯖꯨ ꯁꯣꯏꯕꯒꯨꯝ ꯁꯣꯏꯕꯗꯣ ꯁꯣꯏꯅꯤꯡꯉꯦ ꯑꯩ꯫ ꯍꯩꯔꯣꯛ ꯃꯆꯥꯁꯤꯡꯗꯨꯅꯅꯦ ꯁꯤꯡꯖꯨ ꯁꯣꯏꯔ ꯁꯥꯟꯅꯕꯗꯣ ꯌꯥꯝ ꯀꯨꯏꯔꯦ ꯁꯤꯡꯖꯨ ꯁꯣꯏꯕꯤ ꯁꯥꯟꯅꯗꯕꯁꯦ꯫ ꯑꯗꯨꯅ ꯀꯨꯀꯤꯁꯤꯡꯁꯦ ꯆꯪꯉꯛꯀꯗ꯭ꯔꯥ ꯆꯪꯉꯛꯀꯗ꯭ꯔꯥ ꯑꯩ ꯉꯥꯏꯕꯗ ꯀꯨꯀꯤꯁꯤꯡꯁꯦ ꯆꯪꯉꯛꯇꯔꯦ꯫ ꯅꯣꯏꯒꯤ ꯀꯣꯇꯣ ꯍꯥꯏꯕ꯭ꯔꯥ ꯀꯔꯤ ꯍꯥꯏ, ꯅꯣꯏꯒꯤ ꯂꯩꯔꯤꯕ ꯑꯃꯗꯣ, ꯑꯗꯨꯗꯨꯅ ꯇꯧꯔꯤꯕ ꯅꯣꯏꯒꯤ ꯁꯦꯄꯔꯦꯠ ꯑꯦꯗꯃꯤꯅꯤꯁꯇ꯭ꯔꯦꯁꯟꯗꯨ ꯅꯣꯏꯅ ꯄꯥꯝꯃꯤꯕꯁꯦ ꯅꯤꯡꯉꯛ ꯅꯤꯡꯉꯛꯄ ꯅꯣꯏꯒꯤ ꯗꯤꯃꯥꯟ ꯅꯠꯇ꯭ꯔꯣ? ꯃꯅꯤꯄꯨꯔ ꯀꯃꯥꯟꯗꯣꯗꯕꯨ ꯈꯨꯠꯂꯥꯏ ꯄꯥꯏꯍꯟꯒꯅꯨ ꯍꯥꯏꯅ ꯅꯣꯏꯅ ꯆꯦ ꯊꯥꯔꯤꯗꯣ, ꯃꯅꯤꯄꯨꯔ ꯀꯃꯥꯟꯗꯣꯗꯕꯨ ꯈꯨꯠꯂꯥꯏ ꯄꯥꯏꯍꯟꯒꯅꯨ ꯍꯥꯏꯅ꯫ ꯀꯨꯀꯤ ꯅꯣꯏ ꯂꯣꯏ ꯉꯥꯎꯔꯦꯕ ꯁꯤꯗꯤ ꯈꯪꯉꯦꯕ꯫ ꯑꯗꯨ ꯂꯣꯏꯅ ꯂꯣꯏꯅ ꯅꯣꯏꯒꯤ ꯂꯤꯗꯔ, ꯅꯣꯏꯒꯤ ꯒ꯭ꯔꯨꯞ, ꯅꯣꯏꯒꯤ ꯁꯪꯁꯊꯥ, ꯅꯣꯏꯒꯤ ꯑꯗꯨ ꯐꯥꯎꯅ, ꯅꯣꯏ ꯀꯣꯇꯣ ꯍꯥꯏꯕ꯭ꯔꯥ ꯀꯌꯥ, ꯑꯗꯨ ꯐꯥꯎꯅ ꯍꯥꯏꯒꯠꯂꯛꯑꯦꯕ꯫ ꯑꯗꯨ ꯐꯥꯎꯅ ꯍꯥꯏꯔꯛꯑꯦ, ꯃꯅꯤꯄꯨꯔ ꯀꯃꯥꯟꯗꯣꯗ ꯈꯨꯠꯂꯥꯏ ꯄꯥꯏꯍꯟꯒꯅꯨ ꯍꯥꯏ꯫ ꯇꯧꯅꯨ꯫ ꯅꯣꯏꯅ ꯃꯐꯝ ꯃꯐꯝꯗ ꯂꯩꯔ ꯑꯐꯥꯎ ꯁꯥꯕꯁꯦ ꯅꯣꯏꯅꯤ꯫ ꯑꯩꯈꯣꯏ ꯃꯤꯇꯩꯗꯤ ꯅꯣꯡꯐꯥꯎ ꯑꯗꯨꯃꯥꯏꯅ ꯉꯥꯡꯗꯕꯅꯤ꯫ ꯍꯩꯔꯣꯛ ꯃꯆꯥꯒꯅꯦ, ꯍꯩꯔꯣꯛ ꯃꯆꯥꯒ ꯃꯥꯌꯣꯛꯅꯗꯕ ꯂꯥꯏ ꯈꯨꯔꯝꯃꯨ꯫ ꯏꯆꯤꯟ ꯏꯅꯥꯎ ꯃꯌꯥꯝ, ꯀꯨꯀꯤ ꯅꯨꯄꯤꯅ ꯁꯝ ꯐꯣꯏꯒꯦ ꯍꯥꯏ, ꯑꯗꯨꯅ ꯀꯨꯀꯤ ꯅꯨꯄꯤꯗ ꯁꯝꯁꯦ ꯎꯠꯂꯝꯃꯤꯅꯤ꯫ ꯀꯨꯀꯤ ꯅꯨꯄꯤꯅ ꯁꯝ ꯐꯣꯏꯒꯦ ꯍꯥꯏ꯫ ꯁꯦ, ꯁꯦ, ꯑꯩꯒꯤ ꯁꯝꯁꯦ ꯀꯨꯀꯤ ꯅꯨꯄꯤ ꯅꯪ ꯂꯥꯛꯑꯣ ꯐꯣꯏꯔꯔꯣ ꯁꯦ꯫ ꯅꯊ꯭ꯋꯥꯏꯗꯣ ꯈꯔ ꯄꯤꯠ ꯄꯥꯠ, ꯄꯤꯠ ꯄꯥꯠ, ꯄꯤꯠ ꯄꯥꯠ ꯍꯨꯟ ꯍꯨꯟꯅ ꯂꯩꯌꯦ ꯅꯊ꯭ꯋꯥꯏꯗꯣ꯫ ꯃꯤꯇꯩ ꯅꯨꯄꯤꯒ ꯀꯩꯗꯧꯉꯩꯗꯅꯦ ꯊꯦꯡꯅꯒꯦ ꯍꯥꯏ ꯈꯟꯒꯅꯨ꯫ ꯑꯗꯨꯒ ꯅꯣꯏꯅ ꯍꯩꯔꯣꯛꯇ ꯂꯥꯛꯀꯅꯤ ꯍꯥꯏꯕꯗꯣ, ꯑꯩꯈꯣꯏ ꯍꯩꯔꯣꯛꯀꯤ ꯑꯉꯥꯡꯁꯤꯡꯁꯦ ꯌꯥꯝ ꯋꯥꯔꯦ ꯅꯣꯏ ꯉꯥꯏꯕꯗ꯫ ꯁꯦ ꯈꯪꯕ꯭ꯔꯥ? ꯐꯤ ꯁꯨꯝꯃꯒ ꯊꯣꯛꯄ ꯃꯍꯤꯗꯣ, ꯅꯪ ꯉꯛꯇꯣ ꯁꯨꯃꯥꯏꯅ ꯁꯨꯡꯕꯗ ꯊꯣꯛꯂꯛꯀꯅꯤ, ꯑꯗꯨꯃꯥꯏꯅ, ꯈꯪꯉꯕ? ꯇꯧꯅꯨ꯫ ꯑꯩꯈꯣꯏꯗꯤꯅꯦ, ꯆꯣꯀꯣꯠ ꯆꯣꯀꯣꯠ ꯄꯦꯠ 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 ꯑꯩꯈꯣꯏ ꯉꯥꯡꯗꯕꯅꯤ꯫ ꯅꯣꯏꯅꯇ ꯉꯥꯡꯕꯅꯤ, ꯅꯣꯏꯅꯇ ꯍꯧꯔꯛꯄꯅꯤ, ꯑꯩꯈꯣꯏ ꯉꯥꯡꯗꯕꯅꯤ꯫ ꯑꯩꯒꯤ ꯅꯨꯡꯁꯤꯔꯕ ꯃꯤꯇꯩ ꯏꯆꯤꯟ ꯏꯅꯥꯎ ꯃꯌꯥꯝ, ꯑꯃꯗꯤ ꯂꯩꯔꯤꯕ ꯂꯨꯞ ꯈꯨꯗꯤꯡꯒꯤ ꯏꯆꯤꯟ ꯏꯅꯥꯎ ꯃꯌꯥꯝ, ꯑꯃꯁꯨꯡ ꯃꯤꯇꯩ ꯄꯥꯉꯜ ꯏꯆꯤꯟ ꯏꯅꯥꯎ ꯃꯌꯥꯝ, ꯑꯩꯈꯣꯏ ꯃꯌꯥꯝꯁꯦ ꯑꯁꯨꯝ ꯅꯨꯡꯁꯤ ꯆꯥꯟꯅꯅ ꯂꯩꯃꯤꯟꯅꯁꯤ꯫ ꯀꯨꯀꯤ ꯑꯉꯥꯎꯕ ꯈꯔꯒꯤ ꯃꯋꯥ ꯂꯧꯕ ꯌꯥꯗꯦ꯫ ꯀꯨꯀꯤ ꯑꯉꯥꯎꯕ ꯈꯔꯅ ꯑꯩꯈꯣꯏ ꯃꯅꯤꯄꯨꯔꯁꯤꯒ, ꯏꯃꯥ ꯂꯩꯕꯥꯛ ꯃꯅꯤꯄꯨꯔꯁꯦ ꯃꯣꯏꯅ ꯇꯣꯈꯥꯏ ꯇꯥꯍꯟꯒꯦ ꯍꯥꯏꯅ ꯑꯣꯏꯔꯣꯏꯗꯕ ꯋꯥꯈꯜ ꯑꯃ ꯈꯜꯂꯤꯕꯁꯦ, ꯑꯁꯦ ꯃꯣꯏꯁꯦ ꯑꯉꯥꯎꯕꯅꯤ ꯍꯥꯏꯅ ꯑꯩꯈꯣꯏꯅ ꯈꯜꯂꯒ, ꯃꯣꯏꯒꯨꯝꯕ ꯁꯥ ꯃꯔꯛ ꯉꯥ ꯃꯔꯛ ꯆꯤꯡꯗ ꯂꯩꯔꯤꯕ ꯁꯥꯍꯤꯡ ꯉꯥꯍꯤꯡ ꯆꯥꯕ ꯀꯨꯀꯤ ꯔꯤꯐ꯭ꯌꯨꯖꯤꯁꯤꯡꯗꯣ ꯃꯋꯥ ꯂꯧꯕꯤꯗ꯭ꯔꯒ, ꯑꯩꯈꯣꯏ ꯂꯩꯔꯤꯕ ꯃꯤꯇꯩ ꯏꯆꯤꯟ ꯏꯅꯥꯎ ꯑꯃꯁꯨꯡ ꯂꯩꯔꯤꯕ ꯂꯨꯞ ꯈꯨꯗꯤꯡꯒꯤ ꯏꯆꯤꯟ ꯏꯅꯥꯎ ꯑꯩꯈꯣꯏ ꯃꯌꯥꯝ ꯄꯨꯝꯅꯃꯛ ꯅꯨꯡꯁꯤ ꯆꯥꯟꯅꯅ ꯂꯩꯃꯤꯟꯅꯁꯤ꯫ ꯃꯤꯇꯩ ꯄꯥꯉꯜ ꯈꯪꯗꯦ, ꯑꯗꯩꯗꯤ ꯑꯩꯈꯣꯏꯒꯤ ꯃꯤꯇꯩ ꯈꯪꯗꯦ, ꯂꯩꯔꯤꯕ ꯂꯨꯞ ꯈꯨꯗꯤꯡꯒꯤ ꯏꯆꯤꯟ ꯏꯅꯥꯎ ꯑꯩꯈꯣꯏ ꯃꯌꯥꯝ ꯄꯨꯝꯅꯃꯛꯅ ꯏꯃꯥ ꯂꯩꯕꯥꯛ ꯃꯅꯤꯄꯨꯔꯁꯤ ꯍꯥꯟꯅꯒꯤ ꯃꯇꯧ ꯃꯑꯣꯡ ꯅꯨꯡꯁꯤ ꯆꯥꯟꯅꯅ ꯌꯥꯝ ꯐꯖꯕ, ꯑꯩꯈꯣꯏꯒꯤ ꯃꯅꯤꯄꯨꯔꯁꯤꯃꯨꯛ ꯐꯖꯕ ꯂꯩꯇꯦ, ꯁꯅꯥ ꯂꯩꯕꯥꯛ ꯃꯅꯤꯄꯨꯔ ꯍꯥꯏꯅ ꯈꯪꯉꯤꯕ ꯂꯝ, ꯏꯃꯥ ꯂꯩꯕꯥꯛ ꯃꯅꯤꯄꯨꯔꯁꯦ, ꯑꯁꯤ ꯑꯩꯈꯣꯏ ꯃꯌꯥꯝ ꯆꯪꯅ ꯅꯨꯡꯁꯤ ꯆꯥꯟꯅꯅ ꯂꯩꯃꯤꯟꯅꯁꯤ꯫ ꯍꯥꯟꯅꯒꯤ ꯃꯇꯧꯒꯨꯝ ꯏꯪꯅ ꯇꯞꯅ ꯂꯩꯃꯤꯟꯅꯔꯒ, ꯂꯩꯔꯤꯕ ꯂꯨꯞ ꯈꯨꯗꯤꯡꯃꯛꯅ ꯍꯔꯥꯎ ꯀꯨꯝꯍꯩ ꯃꯇꯝꯗ ꯄꯥꯡꯊꯣꯛꯑꯒ, ꯏꯃꯥ ꯂꯩꯕꯥꯛ ꯃꯅꯤꯄꯨꯔꯁꯤꯒ ꯍꯥꯟꯅꯒꯤ ꯃꯇꯧꯒꯨꯝ ꯅꯨꯡꯁꯤ ꯆꯥꯟꯅꯅ ꯂꯩꯃꯤꯟꯅꯅꯕ ꯑꯩꯈꯣꯏ ꯏꯆꯤꯟ ꯏꯅꯥꯎ ꯃꯌꯥꯝ ꯄꯨꯝꯅꯃꯛ ꯂꯩꯃꯤꯟꯅꯁꯤ꯫ ꯑꯗꯨꯒ ꯃꯐꯝ ꯃꯔꯥꯡ ꯈꯪꯗꯕ ꯀꯨꯀꯤ ꯔꯤꯐ꯭ꯌꯨꯖꯤ ꯍꯥꯏꯕ ꯑꯃ ꯆꯪꯉꯛꯏꯕ ꯔꯤꯐ꯭ꯌꯨꯖꯤꯁꯦ, ꯑꯁꯤꯁꯤꯃꯗꯤ ꯑꯩꯈꯣꯏꯒꯤ ꯃꯅꯤꯄꯨꯔꯁꯤꯒ ꯑꯋꯥ ꯑꯅꯥ ꯊꯣꯛꯍꯜꯂꯤꯕ, ꯃꯅꯤꯄꯨꯔꯁꯤꯒ ꯊꯣꯛꯍꯜꯂꯤꯕ ꯀꯞꯄꯤꯕ ꯂꯥꯎꯔꯤꯕ ꯃꯤꯁꯤ ꯃꯤꯅꯥ ꯃꯌꯥꯝꯁꯤꯒꯤ ꯍꯧꯔꯛꯐꯝꯁꯦ ꯀꯨꯀꯤꯅꯦꯕ꯫ ꯑꯗꯨꯅ ꯀꯨꯀꯤꯁꯤꯗꯤ ꯃꯔꯨ ꯇꯨꯝꯅꯕ ꯃꯅꯤꯄꯨꯔꯗꯒꯤ ꯂꯧꯊꯣꯛꯅꯕ, ꯃꯅꯤꯄꯨꯔꯗꯒꯤ ꯇꯥꯟꯊꯣꯛꯈꯤꯅꯕ ꯑꯁꯤꯒꯨꯝꯕ ꯃꯍꯤꯛꯁꯦ ꯃꯅꯤꯄꯨꯔꯗ ꯊꯝꯕ ꯌꯥꯗꯦ꯫ ꯑꯗꯨꯗꯨꯅ ꯑꯩꯈꯣꯏ ꯏꯆꯤꯟ ꯏꯅꯥꯎ ꯃꯌꯥꯝ ꯄꯨꯝꯅꯃꯛꯀꯤ ꯅꯨꯡꯁꯤ ꯆꯥꯟꯅꯕ ꯑꯃꯁꯨꯡ ꯁꯄꯣꯔꯠ ꯇꯧꯃꯤꯟꯅꯔꯒ ꯏꯃꯥ ꯂꯩꯕꯥꯛꯁꯦ ꯀꯟꯃꯤꯟꯅꯁꯤ, ꯃꯅꯤꯄꯨꯔ ꯀꯟꯃꯤꯟꯅꯁꯤ꯫ ꯑꯩꯈꯣꯏ ꯄꯨꯝꯅꯃꯛ ꯑꯃꯠꯇ ꯑꯣꯏꯕꯒꯤ ꯂꯤꯡꯖꯦꯜꯗ ꯂꯩꯃꯤꯟꯅꯔꯒ ꯏꯃꯥ ꯂꯩꯕꯥꯛꯀꯤ ꯃꯆꯥ, ꯃꯅꯤꯄꯨꯔꯒꯤ ꯃꯆꯥ ꯉꯥꯛꯇꯅꯤ ꯈꯜꯂꯒ ꯃꯅꯤꯄꯨꯔꯁꯤꯕꯨ ꯈꯔ ꯌꯥꯡꯅ ꯏꯪ ꯇꯞꯄ, ꯇꯪꯗꯨ ꯂꯩꯇꯥꯕ, ꯍꯥꯟꯅꯒꯤ ꯃꯇꯧ ꯅꯨꯡꯁꯤ ꯆꯥꯟꯅꯅ ꯂꯩꯃꯤꯟꯅꯕꯒꯤ ꯍꯥꯟꯅꯒꯤ ꯃꯇꯧꯗꯣ ꯑꯗꯨꯃꯥꯏꯅ ꯌꯥꯡꯅ ꯄꯨꯔꯛꯄ ꯑꯣꯏꯁꯅꯨ ꯍꯥꯏꯅ ꯃꯌꯥꯝꯗꯒꯤꯁꯨ ꯊꯧꯖꯥꯜ ꯅꯤꯖꯔꯤ꯫ ꯑꯩꯈꯣꯏ ꯃꯌꯥꯝ ꯄꯨꯝꯅꯃꯛ ꯂꯣꯏ ꯄꯨꯝꯅꯃꯛꯅ ꯃꯄꯨꯒꯤ ꯈꯣꯌꯥꯈꯗ ꯊꯧꯖꯥꯜ ꯅꯤꯃꯤꯟꯅꯁꯤ꯫ ꯏꯃꯥ ꯂꯩꯕꯥꯛꯅ ꯌꯥꯏꯐꯔꯦ, ꯏꯕꯨꯙꯧ ꯄꯥꯈꯪꯕꯅ ꯌꯥꯏꯐꯔꯦ, ꯂꯩꯔꯤꯕ ꯃꯤꯇꯩ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ, ꯂꯣꯏꯅ ꯂꯣꯏꯅꯅ ꯃꯅꯤꯄꯨꯔꯗ ꯂꯩꯔꯤꯕ ꯑꯩꯈꯣꯏ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ꯫